ꯉꯔꯥꯡ ꯊꯣꯛꯈꯤꯕ ꯊꯧꯗꯣꯛ ꯋꯥꯊꯣꯛꯁꯤꯡꯒꯤ ꯃꯇꯥꯡꯗ ꯐꯣꯡꯈꯤꯕ ꯅꯨꯃꯤꯗꯥꯡ ꯋꯥꯏꯔꯝꯒꯤ ꯄꯥꯎꯆꯦꯁꯤꯡꯗꯒꯤ ꯃꯅꯤꯄꯨꯔ ꯁꯥꯔꯀꯜ ꯅ꯭ꯌꯨꯁꯀꯤ ꯃꯥꯏꯀꯩꯗꯒꯤ ꯃꯌꯥꯝꯗ ꯄꯥꯎ ꯇꯦꯟꯇꯛꯅ ꯊꯝꯖꯒꯦ꯫ ꯅꯝꯊꯥꯛ ꯇꯧꯗꯨꯅ ꯃꯣꯝꯄꯥꯛ ꯌꯣꯜꯂꯝꯕ ꯅꯟ ꯃꯅꯤꯄꯨꯔꯤ ꯑꯅꯤ ꯐꯥꯔꯒ ꯄꯨꯂꯤꯁꯇ ꯁꯤꯟꯅꯈ꯭ꯔꯦ꯫ ꯄꯥꯟꯗꯝ ꯄꯥꯎꯆꯦꯅ ꯐꯣꯡꯂꯤ꯫ ꯃꯤꯌꯥꯝꯗ ꯅꯝꯊꯥꯛ ꯇꯧꯗꯨꯅ ꯑꯃꯗꯤ ꯁꯥꯁꯤꯟꯅꯕ ꯃꯣꯝꯄꯥꯛ ꯌꯣꯜꯂꯝꯕꯅꯤ ꯍꯥꯏꯕ ꯅꯟ ꯂꯣꯀꯦꯜ ꯑꯅꯤ ꯃꯤꯌꯥꯝꯅ ꯐꯥꯔꯒ ꯄꯨꯂꯤꯁꯇ ꯁꯤꯟꯅꯈ꯭ꯔꯦ ꯍꯥꯏꯔꯤ꯫ ꯐꯥꯔꯕ ꯅꯟ ꯂꯣꯀꯦꯜ ꯑꯅꯤ ꯑꯗꯨꯗꯤ ꯗꯤꯜꯂꯤꯒꯤ ꯁꯤꯂꯨꯝꯄꯨꯔ ꯎꯁꯃꯥꯟꯄꯨꯔ ꯁꯥꯎꯠꯇꯒꯤ ꯁꯨꯜꯇꯥꯟ, ꯆꯍꯤ 27, ꯑꯄꯣꯛꯄ ꯑꯕꯗꯨꯜ ꯃꯥꯂꯤꯛ ꯑꯃꯁꯨꯡ ꯎꯠꯇꯔ ꯄ꯭ꯔꯗꯦꯁꯀꯤ ꯕꯗꯥꯎꯟ ꯅꯄꯥꯎ ꯕꯤꯁꯥꯎꯂꯤ ꯕꯗꯥꯎꯟꯗꯒꯤ ꯔꯣꯁꯟ, ꯆꯍꯤ 27, ꯑꯄꯣꯛꯄ ꯆꯥꯟ ꯃꯣꯍꯝꯃꯗꯅꯤ ꯍꯥꯏꯔꯤ꯫ ꯄꯥꯎ ꯑꯁꯤꯅ ꯍꯥꯏ, ꯃꯈꯣꯏ ꯑꯅꯤꯅ ꯃꯃꯤꯡ ꯂꯩꯔꯕ ꯗꯅꯂꯞ ꯀꯝꯄꯅꯤꯒꯤ ꯁꯥꯁꯤꯟꯅꯕ ꯃꯣꯝꯄꯥꯛ ꯌꯣꯜꯂꯝꯕꯗꯒꯤ ꯃꯤꯑꯣꯏ ꯈꯔꯅ ꯐꯥꯕꯅꯤ ꯍꯥꯏꯔꯤ꯫ ꯍꯥꯏꯔꯤꯕ ꯃꯤꯑꯣꯏ ꯑꯅꯤ ꯑꯁꯤꯅ ꯂꯩꯀꯥꯏ ꯈꯨꯗꯤꯡ ꯆꯪꯗꯨꯅ ꯗꯅꯂꯞ ꯀꯝꯄꯅꯤꯒꯤ ꯑꯁꯦꯡꯕ ꯃꯣꯝꯄꯥꯛꯅꯤ ꯍꯥꯏꯖꯤꯟꯗꯨꯅ ꯂꯨꯄꯥ 3000ꯗꯒꯤꯅ 5 ꯐꯥꯎꯕꯒꯤ ꯃꯅꯨꯡꯗ ꯌꯣꯜꯂꯝꯕꯅꯤ ꯍꯥꯏꯔꯤ꯫ ꯇꯥꯟꯖꯥꯗꯨꯗ ꯃꯤꯑꯣꯏ ꯈꯔꯅ ꯃꯣꯝꯄꯥꯛ ꯑꯗꯨ ꯂꯩꯅꯕꯒꯤꯗꯃꯛꯇ ꯀꯣꯚꯔ ꯍꯥꯡꯗꯣꯛꯇꯨꯅ ꯌꯦꯡꯕꯗ ꯆꯣꯡꯒꯥꯡ ꯌꯥꯎꯔꯝꯕ ꯊꯦꯡꯅꯈꯤꯕꯅꯤ꯫ ꯃꯣꯝꯄꯥꯛ ꯑꯗꯨ ꯑꯁꯦꯡꯕ ꯅꯠꯇꯦ ꯈꯪꯂꯛꯄꯗꯒꯤ ꯃꯈꯥ ꯇꯥꯅ ꯆꯦꯛ ꯇꯧꯔꯨꯕꯗ ꯃꯤꯑꯣꯏ ꯑꯃ ꯅꯥꯟꯊꯣꯛꯇꯨꯅ ꯆꯦꯟꯈꯤ, ꯑꯃꯅ ꯐꯥꯍꯧꯈꯤ꯫ ꯇꯨꯡꯗ ꯅꯥꯟꯊꯣꯛꯈꯤꯕ ꯃꯤꯑꯣꯏ ꯑꯗꯨꯁꯨ ꯐꯥꯗꯨꯅ ꯋꯥꯡꯈꯩ ꯑꯪꯒꯣꯝ ꯂꯩꯀꯥꯏꯗ ꯂꯩꯕ ꯋꯥꯔꯜ ꯌꯨꯅꯥꯏꯇꯦꯗ ꯌꯨꯊ ꯀ꯭ꯂꯕꯅ ꯄꯥꯎꯃꯤꯁꯤꯡꯒꯤ ꯃꯃꯥꯡꯗ ꯄꯨꯊꯣꯛꯂꯕ ꯃꯇꯨꯡꯗ ꯄꯨꯂꯤꯁꯇ ꯁꯤꯟꯅꯈꯤ ꯍꯥꯏꯔꯤ꯫ ꯁꯥꯁꯤꯟꯅꯕ ILP ꯄꯤꯔꯝꯕ ꯑꯣꯐꯤꯁꯤꯌꯦꯜ ꯌꯥꯎꯅ ꯃꯤꯑꯣꯏ ꯑꯍꯨꯝ ꯐꯥꯔꯦ꯫ ꯏꯂꯤꯒꯦꯜ ꯏꯃꯤꯒ꯭ꯔꯦꯟꯠ ꯑꯃꯗꯤ ꯁꯥꯁꯤꯟꯅꯕ ꯏꯟꯅꯔ ꯂꯥꯏꯟ ꯄꯔꯃꯤꯠ ꯄꯥꯏꯕꯁꯤꯡꯒꯤ ꯃꯊꯛꯇ ꯂꯧꯈꯠꯂꯛꯄ ꯑꯆꯧꯕ ꯊꯧꯗꯥꯡ ꯑꯃ ꯑꯣꯏꯅ ꯁꯥꯁꯤꯟꯅꯕ ILP issue ꯇꯧꯕꯗ ꯁꯦꯟꯅꯕ ꯑꯣꯐꯤꯁꯤꯌꯦꯜ ꯑꯃ ꯌꯥꯎꯅ ꯃꯤꯑꯣꯏ ꯑꯍꯨꯝ ꯐꯥꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯇꯃꯦꯡꯂꯣꯡ ꯗꯤꯁꯇ꯭ꯔꯤꯛꯀꯤ DC ꯑꯣꯐꯤꯁꯇ ꯏꯁꯨ ꯇꯧꯕꯅꯤ ꯍꯥꯏꯅ ꯄꯟꯕ ꯁꯥꯁꯤꯟꯅꯕ ILP ꯄꯥꯏꯔꯝꯕꯗꯒꯤ ꯁ꯭ꯌꯥꯝ ꯕꯥꯕꯨ ꯔꯕꯤꯗꯥꯁ ꯑꯄꯣꯛꯄ ꯂꯩꯈꯤꯗ꯭ꯔꯕ ꯕꯥꯕꯨꯂꯥꯜ ꯔꯕꯤꯗꯥꯁ ꯀꯧꯕ ꯃꯤꯑꯣꯏ ꯑꯃ ꯊꯥ ꯑꯁꯤꯒꯤ 9ꯗ ꯐꯥꯒꯠꯈꯤ ꯍꯥꯏꯔꯤ꯫ ꯐꯥꯒꯠꯂꯕ ꯃꯤꯑꯣꯏ ꯑꯗꯨꯒꯤ ꯃꯊꯛꯇ ꯋꯥꯍꯪ ꯄꯥꯎꯍꯪ ꯆꯠꯊꯕꯗ ꯁꯥꯁꯤꯟꯅꯕ ꯂꯦꯕꯔ ILP issue ꯇꯧꯕꯗ ꯆꯦꯟꯅꯕꯅꯤ ꯍꯥꯏꯕ ꯇꯃꯦꯡꯂꯣꯡ ꯗꯤꯁꯇ꯭ꯔꯤꯛ DC ꯑꯣꯐꯤꯁꯀꯤ ꯁ꯭ꯇꯥꯐ ꯖꯤꯇꯦꯟꯗ꯭ꯔ ꯀꯨꯃꯥꯔ ꯑꯃꯗꯤ ꯍꯥꯏꯔꯤꯕ ꯑꯣꯐꯤꯁ ꯑꯁꯤꯃꯛꯀꯤ ILP issue ꯇꯧꯔꯤꯕ ꯁꯦꯛꯁꯟ ꯑꯗꯨꯗ ꯊꯕꯛ ꯇꯧꯕ ꯒꯥꯏꯐꯨꯂꯨꯡ ꯕꯣꯁꯀꯣ ꯄꯥꯃꯩ ꯀꯧꯕ ꯃꯤꯑꯣꯏ ꯑꯅꯤ ꯉꯔꯥꯡ ꯐꯥꯒꯠꯄ ꯉꯝꯈꯤꯕꯅꯤ꯫ ꯊꯧꯗꯣꯛ ꯑꯁꯤꯒ ꯃꯔꯤ ꯂꯩꯅꯅ ꯀꯦꯁ ꯑꯃ ꯂꯧꯈꯠꯇꯨꯅ ꯃꯈꯥ ꯇꯥꯅ ꯊꯤꯖꯤꯟꯕꯒꯤ ꯊꯕꯛ ꯆꯠꯊꯈꯤ ꯍꯥꯏꯔꯤ꯫